AK-47ꯒꯤ ꯀꯝꯄ꯭ꯂꯤꯠ ꯋꯥꯔꯤ꯫ AK-47ꯒꯤ ꯏꯇꯤꯍꯥꯁ꯫ ꯈꯨꯠꯂꯥꯏ ꯍꯥꯏꯕꯁꯦ ꯃꯊꯧ ꯇꯥꯕꯒꯤ ꯃꯇꯨꯡ ꯏꯟꯅ ꯏꯟꯚꯦꯟꯠ ꯇꯧꯔꯛꯂꯤꯕꯅꯤ꯫ ꯃꯇꯝ ꯑꯁꯦ ꯈꯨꯠꯁꯨ ꯈꯨꯠꯂꯥꯏꯒꯤ ꯃꯇꯝꯅꯤ꯫ ꯑꯗꯨꯕꯨ ꯈꯨꯠꯂꯥꯏꯁꯤꯡ ꯑꯁꯤꯒꯤ ꯃꯅꯨꯡꯗ ꯈꯨꯠꯂꯥꯏ ꯑꯃꯒ ꯊꯣꯔꯛꯈꯤ꯫ ꯃꯁꯤꯒꯤ ꯈꯨꯠꯂꯥꯏ ꯑꯁꯤꯅ ꯍꯦꯟꯅ ꯈ꯭ꯋꯥꯏꯗꯒꯤ ꯄꯥꯝꯅꯈꯤꯕ, ꯌꯨꯁ ꯇꯧꯈꯤꯕ ꯑꯃ ꯑꯣꯏꯈꯤꯕꯒ ꯂꯣꯏꯅꯅ ꯃꯥꯒꯤ ꯃꯇꯦꯡꯅ ꯃꯤ ꯀꯌꯥꯁꯨ ꯁꯤꯈ꯭ꯔꯕꯅꯤ꯫ ꯃꯁꯤꯒꯤ ꯈꯨꯠꯂꯥꯏ ꯑꯁꯤꯕꯨ ꯄꯨꯊꯣꯛꯈꯤꯕ ꯃꯤ ꯑꯗꯨꯅ ꯇꯨꯡꯗ ꯅꯨꯡꯉꯥꯏꯔꯛꯈꯤꯗꯦ꯫ ꯑꯩ ꯈꯜꯂꯨꯗꯦ ꯃꯁꯤꯒꯤ ꯈꯨꯠꯂꯥꯏ ꯑꯁꯤꯅ ꯑꯗꯨꯛꯀꯤ ꯃꯇꯤꯛ ꯃꯤꯑꯣꯏꯕꯗ ꯑꯃꯥꯡꯕ ꯊꯣꯛꯍꯟꯒꯅꯤ ꯍꯥꯏꯕ꯫ ꯍꯥꯏꯔꯤꯕ ꯈꯨꯠꯂꯥꯏ ꯑꯁꯤꯒꯤ ꯃꯤꯡ AK-47ꯅꯤ꯫ AK-47 ꯒꯣꯔꯃꯦꯟꯒꯤ ꯑꯟꯗꯔꯗ ꯂꯩꯔꯝꯕꯗꯒꯤ ꯍꯦꯟꯗꯣꯛꯇꯨꯅ ꯃꯅꯨꯡ ꯄꯥꯔꯇꯤꯁꯤꯡꯅ ꯁꯤꯖꯤꯟꯅꯈ꯭ꯔꯦ, ꯍꯦꯟꯅ ꯄꯣꯄꯨꯂꯔ ꯑꯣꯏꯅ ꯁꯤꯖꯤꯟꯅꯈ꯭ꯔꯦ, ꯃꯔꯨꯑꯣꯏꯅ ꯇꯥꯂꯤꯕꯥꯟ ꯂꯨꯞꯅ ꯍꯦꯟꯅ ꯁꯤꯖꯤꯟꯅꯈ꯭ꯔꯦ꯫ ꯉꯁꯤꯗꯤ ꯂꯤꯒꯦ ꯋꯥꯔꯤ AK-47ꯒꯤ, ꯀꯔꯝꯅ ꯃꯁꯤꯒꯤ ꯈꯨꯠꯂꯥꯏ ꯑꯁꯦ ꯏꯟꯚꯦꯟꯠ ꯇꯧꯈꯤ ꯍꯥꯏꯕꯒꯤ ꯃꯇꯥꯡꯗ꯫ ꯁꯦꯀꯦꯟ ꯋꯥꯔꯜ ꯋꯥꯔꯒꯤ ꯃꯇꯝꯒꯤ ꯋꯥꯔꯤꯅꯤ꯫ ꯁꯦꯀꯦꯟ ꯋꯥꯔꯜ ꯋꯥꯔꯗ ꯑꯃꯦꯔꯤꯀꯥꯅ ꯌꯥꯎꯁꯜꯂꯛꯇ꯭ꯔꯤꯉꯩ ꯃꯃꯥꯡꯗ ꯁꯣꯚꯤꯌꯦꯠ ꯌꯨꯅꯤꯌꯟ ꯑꯃꯗꯤ ꯖꯔꯃꯅꯤꯒꯤ ꯃꯔꯛꯇ ꯐ꯭ꯔꯦꯟꯗꯁꯤꯞ ꯂꯩꯔꯝꯃꯤ꯫ ꯑꯗꯨꯕꯨ ꯋꯥꯔꯜ ꯋꯥꯔ 2 ꯍꯧꯈ꯭ꯔꯕ ꯇꯨꯡꯗ ꯁꯣꯚꯤꯌꯦꯠ ꯌꯨꯅꯤꯌꯟꯒꯤ ꯃꯊꯛꯇ ꯍꯤꯠꯂꯔꯒꯤ ꯀꯥꯡꯂꯨꯞꯅ ꯋꯥꯔ ꯇꯥꯁꯤꯟꯈꯤ꯫ ꯑꯗꯨꯗꯒꯤ ꯐ꯭ꯔꯦꯟꯗꯁꯤꯞ ꯑꯣꯏꯔꯝꯕꯗꯣ ꯌꯦꯛꯅꯕꯗ ꯑꯣꯟꯊꯣꯛꯈꯤꯔꯝꯃꯤ꯫ ꯃꯇꯝ ꯑꯗꯨꯗ ꯁꯣꯚꯤꯌꯦꯠꯀꯤ ꯔꯦꯗ ꯑꯥꯔꯃꯤꯗ ꯅꯨꯄꯥ ꯑꯃ ꯌꯥꯎꯔꯝꯃꯤ꯫ ꯃꯍꯥꯛ ꯇꯦꯡꯛ ꯃꯦꯀꯥꯅꯤꯛ ꯑꯃ ꯑꯣꯏꯕꯒ ꯂꯣꯏꯅꯅ ꯇꯦꯡꯛꯁꯤꯡꯗ ꯆꯠꯂꯤ꯫ ꯃꯥꯒꯤ ꯃꯤꯡ ꯃꯤꯈꯥꯏꯜ ꯀ꯭ꯂꯥꯁꯤꯀꯣꯞ ꯀꯧꯏ꯫ ꯃꯆꯤꯟ ꯃꯅꯥꯎ 17ꯅꯤ ꯍꯥꯏ꯫ ꯄꯤꯛꯂꯤꯉꯩꯗ ꯌꯥꯝꯅ ꯋꯥꯅ ꯄꯨꯟꯁꯤ ꯂꯦꯜꯂꯛꯈꯤ, ꯂꯥꯏꯔꯕ ꯃꯔꯝꯅ꯫ ꯃꯤꯈꯥꯏꯜ ꯀ꯭ꯂꯥꯁꯤꯀꯣꯞ ꯄꯤꯛꯂꯤꯉꯩꯗꯒꯤ ꯃꯦꯆꯤꯅꯔꯤ ꯁꯦꯝ ꯁꯥꯕ, ꯇꯦꯛꯅꯤꯀꯦꯜ ꯐꯤꯜꯗ ꯍꯩꯁꯤꯡꯕ ꯑꯣꯏꯔꯝꯃꯤ, ꯑꯗꯨꯒ ꯃꯁꯥꯅꯁꯨ ꯄꯥꯝꯃꯝꯃꯤ꯫ ꯄꯥꯈꯪ ꯐꯥꯔꯛꯂꯕ ꯇꯨꯡꯗ ꯁꯣꯚꯤꯌꯦꯠꯀꯤ ꯔꯦꯗ ꯑꯥꯔꯃꯤꯗ ꯃꯍꯥꯛ ꯖꯣꯏꯟ ꯇꯧꯈꯤ꯫ ꯃꯈꯨꯠ ꯃꯁꯥ ꯍꯩꯕꯅꯤꯅ ꯔꯦꯗ ꯑꯥꯔꯃꯤꯒꯤ ꯑꯥꯔꯝ ꯑꯦꯝꯌꯨꯅꯤꯁꯟ ꯗꯤꯄꯥꯔꯠꯃꯦꯟꯗ ꯃꯥꯕꯨ ꯄꯨꯁꯤꯟꯈꯤ꯫ ꯑꯗꯨꯗꯒꯤ ꯇꯦꯡꯛ ꯃꯦꯀꯥꯅꯤꯛ ꯑꯣꯏꯅ ꯊꯕꯛ ꯁꯨꯕ ꯍꯧꯈꯤ꯫ ꯇꯦꯡꯛ ꯃꯦꯀꯥꯅꯤꯛ ꯑꯃ ꯑꯣꯏꯕ ꯍꯥꯏꯕꯁꯦ ꯋꯥꯔꯗ ꯆꯠꯄꯁꯨ ꯃꯊꯧ ꯇꯥꯏ, ꯌꯥꯔꯛꯇꯕꯗ ꯌꯦꯡꯁꯤꯟꯕꯒꯤꯗꯃꯛ꯫ ꯁꯝꯅ ꯍꯥꯏꯔꯕꯗ ꯃꯍꯥꯛꯁꯨ ꯋꯥꯔꯗ ꯌꯥꯎꯕ ꯑꯥꯔꯃꯤ ꯑꯃ ꯑꯣꯏꯈ꯭ꯔꯦ꯫ ꯁꯦꯀꯦꯟ ꯋꯥꯔꯜ ꯋꯥꯔ 1941ꯗ ꯍꯤꯠꯂꯔꯒꯤ ꯐꯣꯔꯁꯅ ꯁꯣꯚꯤꯌꯦꯠꯀꯤ ꯃꯊꯛꯇ ꯂꯥꯟ ꯇꯥꯁꯤꯜꯂꯛꯄ ꯇꯥꯟꯖꯥ ꯑꯗꯨꯗ ꯁꯣꯚꯤꯌꯦꯠ ꯌꯨꯅꯤꯌꯟꯒꯤ ꯐꯣꯔꯁ ꯄꯨꯟꯅ ꯂꯥꯈ 80ꯃꯨꯛ ꯍꯦꯟꯅ ꯁꯤꯈꯤ꯫ ꯂꯥꯟ ꯑꯁꯤꯗ ꯃꯤꯈꯥꯏꯜ ꯀ꯭ꯂꯥꯁꯤꯀꯣꯞꯁꯨ ꯇꯦꯡꯛ ꯄꯨꯔꯒ ꯌꯥꯎꯈꯤ, ꯑꯗꯨꯕꯨ ꯃꯥꯒꯤ ꯇꯦꯡꯛꯇ ꯃꯔꯨ ꯄꯥꯟꯈꯤꯕꯗꯒꯤ ꯃꯩ ꯍꯧꯗꯨꯅ ꯆꯥꯛꯈꯤ ꯑꯃꯁꯨꯡ ꯃꯍꯥꯛ ꯑꯁꯣꯛ ꯑꯄꯟ ꯊꯣꯛꯈꯤ꯫ ꯃꯥꯕꯨ ꯁꯣꯚꯤꯌꯦꯠꯇ ꯍꯟꯗꯨꯅ ꯄꯨꯔꯛꯈꯤ, ꯍꯣꯁꯄꯤꯇꯥꯜꯗ ꯑꯦꯗꯃꯤꯠ ꯇꯧꯈꯤ꯫ ꯃꯥꯒ ꯂꯣꯏꯅꯅ ꯑꯁꯣꯛ ꯑꯄꯟ ꯑꯥꯔꯃꯤ ꯀꯌꯥꯁꯨꯅꯤ꯫ ꯃꯈꯣꯏ ꯃꯊꯪ ꯃꯊꯪ ꯑꯃꯒ ꯑꯃꯒ ꯐꯪꯅꯕꯗ ꯍꯥꯏꯅꯩ ꯇꯥꯅꯩ, "ꯑꯩꯈꯣꯏꯒꯤ ꯑꯥꯔꯃꯤ ꯑꯁꯨꯛ ꯌꯥꯝꯅ ꯁꯤꯔꯝꯂꯣꯏꯗꯕꯅꯤ, ꯑꯗꯨꯕꯨ ꯑꯩꯈꯣꯏꯒꯤ ꯈꯨꯠꯂꯥꯏꯁꯤꯡꯅ ꯁꯣꯏꯍꯟꯕꯅꯤ"꯫ ꯁꯣꯚꯤꯌꯦꯠ ꯔꯁꯤꯌꯥꯒꯤ ꯄ꯭ꯔꯣꯕ꯭ꯂꯦꯝ ꯑꯃꯅ ꯌꯥꯝꯅ ꯏꯪꯕꯅꯤ꯫ ꯏꯪꯕ ꯃꯔꯝꯅ ꯃꯇꯝ ꯃꯇꯝꯗ ꯃꯦꯟ ꯑꯣꯏꯕ ꯇꯥꯟꯖꯥꯗ ꯅꯣꯡꯃꯩꯒꯤ ꯇ꯭ꯔꯤꯒꯔ ꯊꯕꯛ ꯁꯨꯗꯕ ꯅꯠꯇ꯭ꯔꯒ ꯅꯣꯡꯃꯩꯒꯤ ꯄꯥꯏꯞ ꯐ꯭ꯔꯤꯖ ꯑꯣꯏꯁꯤꯟꯕ ꯃꯔꯝꯅ ꯀꯥꯞꯀꯦ ꯇꯧꯕꯗ ꯀꯥꯞꯄ ꯌꯥꯗꯕ ꯌꯥꯝꯅ ꯊꯣꯛꯀꯜꯂꯤ꯫ ꯃꯔꯝ ꯑꯁꯤꯅ ꯋꯥꯔ ꯑꯗꯨꯗ ꯃꯈꯣꯏ ꯁꯣꯟꯊꯈꯤꯕꯅꯤ꯫ ꯏꯠ ꯃꯤꯟꯁ ꯃꯈꯣꯏꯒꯤ ꯑꯥꯔꯝ ꯑꯦꯟ ꯑꯦꯝꯃꯨꯅꯤꯁꯟꯗ ꯑꯑꯣꯟꯕ ꯌꯥꯝꯅ ꯄꯨꯔꯛꯄ ꯑꯃ ꯆꯪꯂꯤ꯫ ꯋꯥꯐꯝ ꯑꯁꯦ ꯃꯤꯈꯥꯏꯜ ꯀ꯭ꯂꯥꯁꯤꯀꯣꯞꯀꯤ ꯀꯣꯛꯇ ꯆꯪꯈꯤ꯫ ꯃꯥꯅ ꯈꯜꯂꯤ, "ꯇꯁꯦꯡꯅ ꯑꯩꯈꯣꯏꯒꯤ ꯈꯨꯠꯇ ꯑꯐꯕ ꯈꯨꯠꯂꯥꯏ ꯌꯥꯎꯔꯝꯂꯕꯗꯤ ꯑꯁꯨꯛ ꯌꯥꯝꯅ ꯁꯤꯔꯝꯂꯣꯏ"꯫ ꯃꯤꯈꯥꯏꯜ ꯍꯣꯁꯄꯤꯇꯥꯜꯗꯒꯤ ꯍꯜꯂꯛꯂꯦ, ꯑꯗꯨꯕꯨ ꯕꯦꯇꯜꯐꯤꯜꯗ ꯍꯟꯅ ꯆꯠꯄꯗ ꯐꯤꯠ ꯑꯣꯏꯕ ꯍꯥꯏꯕꯗꯨ ꯑꯣꯏꯗ꯭ꯔꯦ꯫ ꯃꯇꯝ ꯑꯗꯨꯗ ꯁꯣꯚꯤꯌꯦꯠ ꯑꯥꯔꯃꯤꯅ ꯃꯥꯒꯤ ꯃꯇꯦꯡ ꯇꯧꯔꯝꯃꯤ, ꯑꯗꯨꯒ ꯃꯥꯅ ꯃꯈꯣꯏꯗ ꯍꯥꯏꯖꯈꯤ, "ꯑꯩ ꯂꯥꯟ ꯌꯥꯎꯕ ꯉꯝꯗ꯭ꯔꯕꯁꯨ ꯑꯅꯧꯕ ꯈꯨꯠꯂꯥꯏ ꯗꯤꯖꯥꯏꯟ ꯇꯧꯕꯒꯤ ꯊꯕꯛ ꯇꯧꯖꯒꯦ"꯫ ꯑꯗꯨꯅ ꯑꯅꯧꯕ ꯈꯨꯠꯂꯥꯏ ꯄꯨꯊꯣꯛꯄꯒꯤ ꯊꯕꯛ ꯄꯥꯏꯈꯠꯄ ꯍꯧꯈꯤ꯫ ꯑꯁꯨꯝꯅ ꯆꯍꯤ 5 ꯍꯣꯠꯅꯔꯕ ꯇꯨꯡ ꯃꯥꯅ ꯈꯨꯠꯂꯥꯏ ꯑꯃ ꯄꯨꯊꯣꯛꯈꯤ꯫ ꯃꯗꯨꯒꯤ ꯈꯨꯠꯂꯥꯏ ꯑꯗꯨꯗ ꯃꯍꯥꯛ ꯑꯦꯋꯥꯔꯗ ꯐꯪꯈꯤ꯫ ꯔꯁꯤꯌꯥꯅ ꯄꯥꯝꯈꯤ꯫ ꯈꯨꯠꯂꯥꯏ ꯑꯁꯦ AK-47ꯅꯤ, ꯑꯗꯨꯕꯨ ꯔꯁꯤꯌꯥꯅ ꯈꯨꯠꯂꯥꯏ ꯑꯁꯦ ꯑꯍꯥꯟꯕꯗ ꯑꯥꯔꯃꯤꯗ ꯁꯤꯟꯅꯔꯝꯗꯦ꯫ ꯆꯍꯤ 2 ꯃꯇꯨꯡꯗ 1949ꯗ ꯈꯨꯠꯂꯥꯏ ꯑꯁꯦ ꯑꯦꯄ꯭ꯔꯨꯚꯦꯜ ꯄꯤꯈꯤ꯫ ꯇꯦꯁ ꯀꯌꯥ ꯇꯧꯔꯕꯒꯤ ꯇꯨꯡ ꯈꯨꯠꯂꯥꯏ ꯑꯁꯦ ꯕꯦꯁꯅꯤ ꯍꯥꯏꯕ ꯁꯥꯔꯇꯤꯐꯥꯏ ꯇꯧꯈꯤ꯫ ꯑꯍꯥꯟꯕꯗ ꯈꯨꯠꯂꯥꯏ ꯑꯁꯦ AK-47 ꯀꯧꯔꯝꯗꯦ, 1949ꯗ ꯊꯣꯟꯕ ꯃꯤꯡꯅꯤ꯫ ꯐꯨꯜ ꯐꯣꯔꯝꯗꯤ ꯑꯦꯞꯇꯣꯃꯦꯠ ꯀ꯭ꯂꯥꯁꯤꯀꯣꯞ ꯍꯥꯏꯕꯅꯤ꯫ 1947ꯗ ꯄꯨꯊꯣꯛꯄꯅꯤꯅ 47 ꯂꯧꯈꯤꯕꯅꯤ꯫ ꯑꯦꯞꯇꯣꯃꯦꯠ ꯑꯁꯤ ꯔꯁꯤꯌꯥꯒꯤ ꯃꯔꯤ ꯂꯩꯅꯕ ꯃꯤꯡ ꯑꯃꯅꯤ꯫ ꯈꯨꯠꯂꯥꯏ ꯑꯁꯤꯒꯤ ꯁ꯭ꯄꯤꯁꯤꯌꯦꯂꯤꯇꯤꯁꯤꯡꯗꯤ ꯇ꯭ꯔꯤꯒꯔ ꯌꯥꯝꯅ ꯂꯥꯏꯅ ꯈꯞꯄ ꯌꯥꯏ, ꯌꯥꯝꯅ ꯂꯨꯝꯗꯦ ꯅꯣꯡꯃꯩ ꯑꯁꯦ꯫ ꯑꯍꯨꯝꯁꯨꯕꯅ ꯃꯇꯝ ꯈꯖꯤꯛꯇ ꯃꯔꯨ ꯌꯥꯝꯅ ꯀꯥꯞꯄ ꯌꯥꯏ꯫ ꯌꯥꯝꯅ ꯁꯣꯐꯤꯁꯇꯤꯀꯦꯇꯦꯠ ꯅꯣꯡꯃꯩꯅꯤ꯫ 1949ꯗ ꯑꯦꯄ꯭ꯔꯨꯞ ꯇꯧꯔꯒ ꯔꯁꯤꯌꯥꯟ ꯑꯥꯔꯃꯤꯗ ꯁꯤꯟꯅꯈꯤ꯫ ꯃꯤꯈꯥꯏꯜꯕꯨ ꯈꯨꯠꯂꯥꯏ ꯁꯥꯕꯒꯤ ꯑꯦꯄꯣꯏꯟꯠ ꯄꯤꯔꯦ, ꯖꯣꯕ ꯇꯧꯍꯜꯂꯦ, ꯑꯗꯨꯒ AK-47ꯒꯤ ꯐꯦꯛꯇꯔꯤ ꯌꯨꯡꯗꯨꯅ ꯁꯥꯕ ꯍꯧꯔꯛꯈꯤꯕꯅꯤ꯫ AK-47ꯒ ꯆꯥꯡꯗꯝꯅꯕ ꯌꯥꯕ ꯈꯨꯠꯂꯥꯏ ꯑꯃ ꯂꯩ, ꯑꯃꯦꯔꯤꯀꯥꯅ ꯄꯨꯊꯣꯛꯄ, ꯃꯗꯨꯒꯤ ꯃꯤꯡꯅ M16 ꯀꯧꯏ꯫ ꯑꯗꯨꯕꯨ M16ꯗꯒꯤ AK-47ꯅ ꯌꯥꯝꯅ ꯍꯦꯟꯕ ꯖꯥꯠꯅꯤ꯫ ꯔꯁꯤꯌꯥꯅ ꯃꯤꯈꯥꯏꯜ ꯀ꯭ꯂꯥꯁꯤꯀꯣꯞꯇ ꯈꯨꯠꯂꯥꯏ ꯑꯁꯤ ꯄꯨꯊꯣꯛꯈꯤꯕꯒꯤꯗꯃꯛ ꯀꯩꯁꯨ ꯄꯤꯕꯤꯈꯤꯗꯦ꯫ ꯑꯃꯔꯣꯝꯗ M16 ꯁꯥꯕ ꯑꯃꯦꯔꯤꯀꯥꯒꯤ ꯅꯨꯄꯥ ꯑꯗꯨꯗ ꯑꯃꯦꯔꯤꯀꯥꯅ ꯅꯣꯡꯃꯩ ꯈꯨꯗꯤꯡ ꯔꯣꯌꯦꯜꯇꯤ ꯄꯤꯕꯤꯗꯨꯅ ꯀ꯭ꯔꯣꯔꯄꯇꯤ ꯑꯣꯏꯍꯟꯈꯤ꯫ AK-47ꯒꯤ ꯊꯕꯛ ꯎꯕ ꯍꯧꯈꯤꯕꯗꯤ ꯚꯦꯠꯅꯥꯝꯒꯤ ꯋꯥꯔꯗꯅꯤ꯫ ꯚꯦꯠꯅꯥꯃꯤꯁꯁꯤꯡꯗ ꯔꯁꯤꯌꯥꯅ ꯈꯨꯠꯂꯥꯏ ꯑꯁꯤ ꯈꯨꯗꯣꯜ ꯇꯧꯈꯤ꯫ ꯑꯃꯦꯔꯤꯀꯥꯁꯨ M16 ꯁꯤꯖꯤꯟꯅꯈꯤ, ꯑꯗꯨꯕꯨ ꯔꯁꯤꯌꯥꯒꯤ AK-47ꯒꯤ ꯃꯇꯦꯡꯅ ꯑꯃꯦꯔꯤꯀꯟꯕꯨ ꯅꯝꯊꯕꯗ ꯃꯇꯦꯡ ꯌꯥꯝꯅ ꯄꯥꯡꯈꯤ꯫ ꯃꯁꯤꯒꯤ ꯃꯇꯨꯡꯗ ꯔꯁꯤꯌꯥꯅ AK-47 ꯑꯇꯣꯞꯄ ꯂꯩꯕꯥꯛꯇ ꯌꯣꯟꯕ ꯍꯧꯔꯛꯈꯤ꯫ ꯚꯦꯠꯅꯥꯝ ꯋꯥꯔꯒꯤ ꯃꯇꯨꯡꯗ AK-47 ꯈꯨꯠꯂꯥꯏꯒꯤ ꯃꯤꯡ ꯃꯥꯂꯦꯝ ꯁꯤꯟꯕ ꯊꯨꯡꯅ ꯂꯤꯅꯔꯛꯈꯤ꯫ ꯃꯣꯖꯥꯝꯕꯤꯛꯀꯤ ꯋꯥꯔꯗ ꯃꯣꯖꯥꯝꯕꯤꯛꯁꯤꯡꯅ AK-47 use ꯇꯧꯕ ꯍꯧꯈꯤ꯫ ꯑꯁꯨꯝꯅ AK-47ꯒꯤ ꯀꯣꯄꯤ ꯁꯥꯕ ꯑꯃꯨꯛ ꯍꯧꯈꯤꯔꯝꯃꯤ꯫ ꯈꯨꯗꯝ ꯑꯣꯏꯅ, ꯔꯣꯃꯥꯅꯤꯌꯥ, ꯕꯨꯜꯒꯥꯔꯤꯌꯥ, ꯆꯥꯏꯅꯥꯅꯆꯤꯡꯕꯅ ꯁꯥꯈꯤ꯫ ꯈ꯭ꯋꯥꯏꯗꯒꯤ ꯍꯦꯟꯅ AK-47 use ꯇꯧꯈꯤꯕꯁꯦ ꯑꯐꯒꯥꯅꯤꯁꯇꯥꯟꯗꯅꯤ꯫ ꯁꯣꯚꯤꯌꯦꯠ ꯐꯣꯔꯁꯅ ꯑꯐꯒꯥꯅꯤꯁꯇꯥꯟ ꯊꯥꯗꯣꯛꯇꯨꯅ ꯆꯠꯈꯤꯕ ꯃꯇꯝꯗ ꯃꯨꯖꯥꯍꯤꯗꯤꯟꯁꯤꯡꯗ AK-47 ꯌꯥꯝꯅ ꯁꯤꯟꯅꯔꯝꯈꯤ꯫ ꯑꯃꯔꯣꯝꯗ ꯑꯃꯦꯔꯤꯀꯥꯒꯤ ꯈꯨꯐꯤꯌꯥ ꯑꯦꯖꯦꯟꯁꯤ CIAꯅꯁꯨ ꯑꯐꯒꯥꯅꯤꯁꯇꯥꯟꯒꯤ ꯃꯨꯖꯥꯍꯤꯗꯁꯤꯡꯗ ꯔꯁꯤꯌꯥꯒ ꯀꯥꯞꯅꯕꯒꯤꯗꯃꯛ AK-47 supply ꯇꯧꯁꯤꯜꯂꯝꯃꯤ꯫ ꯃꯔꯝ ꯑꯗꯨꯅ ꯑꯐꯒꯥꯅꯤꯁꯇꯥꯟꯗ AK-47 ꯃꯔꯥꯡ ꯀꯥꯏꯈꯤꯔꯝꯃꯤ꯫ ꯃꯁꯤꯒꯤ ꯇꯨꯡꯗ ꯃꯨꯖꯥꯍꯤꯗꯤꯟꯒꯤ ꯈꯨꯠꯇꯒꯤ ꯇꯥꯂꯤꯕꯥꯟꯗ ꯂꯥꯛꯈꯤ꯫ ꯇꯥꯂꯤꯕꯥꯟꯅ ꯃꯁꯦ ꯌꯥꯝꯅ ꯍꯦꯟꯅ ꯁꯤꯖꯤꯟꯅꯈ꯭ꯔꯦ꯫ AK-47ꯅ ꯃꯥꯏ ꯄꯥꯛꯄꯒꯤ ꯇꯨꯡꯗ AKM, AK-74, AK-101, AK-103, AK-105, AK-12, AK, ꯑꯗꯨꯒ RPK ꯀꯧꯕ ꯈꯨꯠꯂꯥꯏꯁꯨ ꯁꯥꯈꯤ, ꯁꯤꯔꯤꯖ ꯑꯣꯏꯅ ꯄꯨꯊꯔꯛꯈꯤ꯫ ꯍꯧꯖꯤꯛꯅ AK ꯁꯤꯔꯤꯖꯀꯤ AK-203 ꯍꯥꯏꯅ ꯑꯃ ꯂꯥꯛꯈ꯭ꯔꯦ꯫ ꯚꯥꯔꯠꯇ ꯃꯁꯤ ꯁꯥꯒꯅꯤ ꯍꯥꯏꯈꯤ꯫ 2004ꯗ ꯃꯤꯈꯥꯏꯜ ꯀ꯭ꯂꯥꯁꯤꯀꯣꯞ ꯏꯟꯗꯤꯌꯥꯗ ꯂꯥꯛꯂꯝꯈꯤ꯫ ꯑꯍꯥꯟꯕ ꯂꯥꯛꯂꯝꯕꯅꯤ, ꯑꯗꯨꯒ ꯃꯁꯤꯒꯤ ꯇꯨꯡꯗ ꯂꯥꯛꯁꯨ ꯂꯥꯛꯈꯤꯗ꯭ꯔꯦ꯫ ꯗꯤꯐꯦꯟꯁ ꯑꯦꯛꯁꯄꯣ ꯑꯃꯗ ꯗꯤꯜꯂꯤꯗ ꯂꯥꯛꯈꯤꯕꯅꯤ꯫ ꯃꯤꯈꯥꯏꯜ ꯀ꯭ꯂꯥꯁꯤꯀꯣꯞꯅ ꯅꯨꯡꯉꯥꯏꯔꯝꯗꯦ ꯍꯥꯏ, ꯑꯇꯩ ꯂꯩꯕꯥꯛꯅ AK-47 ꯁꯥꯈꯤꯕ ꯑꯁꯤꯒꯤꯗꯃꯛ꯫ ꯏꯟꯗꯤꯌꯥꯅ AK-47 ꯔꯣꯃꯥꯅꯤꯌꯥꯗꯒꯤ ꯑꯍꯥꯟꯕ ꯂꯩꯕꯅꯤ ꯍꯥꯏꯔꯤ꯫ ꯇꯨꯡꯗ ꯃꯤꯈꯥꯏꯜ ꯀ꯭ꯂꯥꯁꯤꯀꯣꯞ ꯈꯨꯠꯂꯥꯏ ꯁꯥꯕꯒꯤ ꯐꯤꯜꯗ ꯗꯣꯛꯇꯣꯔꯦꯠ ꯇꯧꯗꯨꯅ ꯂꯩꯕꯥꯛ ꯀꯌꯥꯗ ꯈꯨꯠꯁꯨ ꯈꯨꯠꯂꯥꯏꯒꯤ ꯃꯇꯥꯡꯗ ꯂꯦꯛꯆꯔ ꯇꯧꯔꯝꯈꯤ꯫ ꯃꯤꯈꯥꯏꯜ ꯀ꯭ꯂꯥꯁꯤꯀꯣꯞ 94 ꯏꯌꯔ ꯁꯨꯕꯗ ꯅꯦꯆꯔꯦꯜ ꯗꯦꯊ ꯑꯣꯏꯈꯤ꯫ ꯃꯥꯅ ꯏꯟꯇꯔꯚ꯭ꯌꯨ ꯑꯃꯗ ꯍꯥꯏꯔꯝꯈꯤ ꯃꯗꯨꯗꯤ, "ꯑꯩꯅ ꯈꯨꯠꯂꯥꯏ ꯑꯁꯤꯕꯨ ꯔꯁꯤꯌꯥ ꯉꯥꯛꯅꯕ ꯁꯦꯝꯖꯈꯤꯕꯅꯤ, ꯑꯗꯨꯕꯨ ꯉꯁꯤꯗꯤ ꯇꯦꯔꯣꯔꯤꯁ ꯀꯥꯡꯂꯨꯞꯀꯤ ꯑꯄꯥꯝꯕ ꯈꯨꯠꯂꯥꯏ ꯑꯣꯏꯈ꯭ꯔꯦ꯫ ꯃꯁꯤꯒꯤꯗꯃꯛ ꯑꯩ ꯅꯨꯡꯉꯥꯏꯖꯗꯦ"꯫ ꯃꯁꯤꯅꯤ AK-47ꯒꯤ ꯁꯝꯂꯞꯄ ꯋꯥꯔꯤ꯫ AK-47 invent ꯇꯧꯕꯗꯒꯤ ꯃꯤ ꯁꯤꯕꯒꯤ ꯃꯁꯤꯡꯁꯨ ꯍꯦꯟꯒꯠꯈ꯭ꯔꯦ꯫ ꯁꯥꯟꯇꯤꯒꯤ ꯁꯦꯝꯂꯨꯕꯅꯤ, ꯑꯣꯁꯥꯟꯇꯤꯒꯤ ꯃꯔꯝꯁꯨ ꯑꯣꯏꯗꯕ ꯅꯠꯇꯦ꯫ ꯚꯤꯗꯤꯑꯣ ꯑꯁꯤꯕꯨ ꯌꯦꯡꯕꯤꯕꯒꯤꯗꯃꯛ ꯊꯥꯒꯠꯆꯔꯤ꯫ ꯆꯦꯅꯦꯜ ꯑꯁꯤꯗ ꯑꯅꯧꯕ ꯑꯣꯏꯔꯕꯗꯤ ꯁꯕꯁꯀ꯭ꯔꯥꯏꯕ ꯇꯧꯁꯤꯟꯕꯤꯌꯨ꯫